ꯃꯟꯇ꯭ꯔꯤ ꯑꯣꯏꯕꯁꯤ ꯑꯣꯟꯊꯣꯛ ꯅꯨꯡꯉꯥꯏꯈ꯭ꯔꯖꯥꯠꯅꯤꯀꯣ꯫ ꯃꯁꯤꯗꯤ ꯅꯨꯡꯉꯥꯏꯕꯁꯤꯗꯤ ꯃꯣꯏ ꯃꯄꯥꯗꯩ ꯈꯣꯠꯂꯨꯗ꯭ꯔꯦ ꯁꯤꯗꯤ꯫ ꯅꯨꯡꯉꯥꯏꯔꯦ꯫ ꯑꯩ ꯁꯤꯗ꯭ꯔꯤꯐꯥꯎ ꯃꯟꯇ꯭ꯔꯤꯁꯦ ꯑꯗꯨꯝ ꯑꯣꯏꯔꯒꯦ ꯍꯥꯏꯔꯅꯤ꯫ ꯑꯩ ꯂꯩꯀꯣꯜꯗ ꯉꯥꯛꯇ ꯄꯣꯊꯥꯒꯦ, ꯃꯤ ꯀꯅꯥꯝꯇ ꯆꯪꯍꯜꯂꯛꯀꯅꯨꯀꯣ꯫ ꯁꯤꯐꯥꯏꯒꯁꯦ ꯉꯁꯤ ꯂꯣꯏꯅ ꯁꯨꯇꯤ ꯄꯤꯊꯣꯛꯀꯅꯤ, ꯑꯩ ꯉꯥꯛꯇ ꯏꯪꯅ ꯆꯤꯛꯅ ꯄꯣꯊꯥꯒꯦꯀꯣ꯫ ꯀꯅꯥꯝꯇ ꯆꯪꯍꯜꯂꯛꯀꯅꯨꯀꯣ꯫ ꯁꯥꯔ, ꯁꯥꯔ, ꯑꯩꯍꯥꯛꯇꯤ ꯍꯥꯟꯅ ꯆꯪꯉꯛꯈ꯭ꯔꯦ, ꯁꯥꯔ꯫ ꯍꯣꯏ, ꯀꯅꯥꯅꯣ ꯍꯥꯟꯅ ꯂꯨꯝ ꯂꯩꯔꯝꯃꯤꯁꯤꯅ? ꯆꯪꯍꯜꯂꯛꯀꯅꯨ ꯍꯥꯏꯔꯒ꯫ ꯂꯥꯛꯑꯗꯤ ꯀꯝꯗꯧꯅꯦꯒꯦꯅꯦ? ꯂꯥꯛꯑꯣ, ꯂꯥꯛꯑꯣ, ꯆꯪꯉꯣ, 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 ꯆꯪꯉꯣ꯫ ꯁꯥꯔ, ꯑꯩꯍꯥꯛꯄꯨ ꯈꯪꯈꯤꯗ꯭ꯔꯕ? ꯀꯅꯥꯅ ꯈꯪꯗꯣꯏꯅꯣꯅꯦ, ꯍꯩ? ꯁꯥꯔ, ꯑꯩꯍꯥꯛ ꯁꯍꯤꯗꯨꯔꯅꯤ, ꯁꯥꯔ꯫ ꯀꯔꯤꯅꯣꯅꯦ? ꯁꯍꯤꯗꯨꯔꯒꯤ ꯁꯍꯤꯗꯨꯔ ꯉꯥꯛꯇꯅꯤꯅꯦ, ꯀꯔꯤꯅꯣꯅꯦ? ꯀꯔꯤ? ꯚꯣꯠ ꯃꯃꯥꯡꯗꯗꯤ ꯁꯍꯤꯗꯨꯔꯗ ꯑꯩꯍꯥꯛꯇꯅꯤ ꯂꯩꯈ꯭ꯔꯤꯗ꯫ ꯀꯥꯔꯀꯥꯟꯗ ꯁꯍꯤꯗꯨꯔ ꯌꯥꯝꯅ ꯄꯥꯏꯁꯤꯜꯂꯛꯈ꯭ꯔꯕ? ꯍꯣꯏ꯫ ꯁꯥꯔꯒꯤ ꯚꯣꯠꯇ ꯂꯥꯎꯈꯤꯕ ꯁꯍꯤꯗꯨꯔꯗꯣ ꯀꯥꯎꯈ꯭ꯔꯕ? ꯁꯍꯤꯗꯨꯔ? ꯀꯅꯥꯅ ꯈꯪꯅꯤꯒꯦ? ꯅꯪ ꯅꯃꯥꯏꯅ ꯄꯨꯡꯇꯣꯏ ꯇꯣꯏꯔ ꯂꯥꯛꯑꯦ, ꯀꯩꯗꯧꯔꯦ, ꯍꯥ? ꯀꯩꯗꯧꯔꯒꯦ, ꯍꯦ? ꯀꯩꯅꯣ ꯃꯥꯅ ꯀꯞꯈꯠꯂꯛꯏꯁꯤꯕꯨ ꯀꯩꯅꯣꯅꯦ, ꯍꯦ, ꯃꯦꯝꯃ? ꯀꯩꯗꯧꯔꯒꯦ? ꯋꯥꯔꯤꯗꯨ ꯁꯦꯡꯅ ꯍꯥꯏꯌꯨꯅꯦ꯫ ꯍꯥ? ꯁꯥꯔ, ꯗꯣꯁꯥ ꯇꯥꯔꯒ ꯐꯖꯔꯤꯁꯦ ꯀꯅꯥꯅꯣ? ꯀꯔꯤ ꯗꯣꯁꯥ ꯇꯥꯔꯒꯦꯅꯦ? ꯑꯩꯅ ꯇꯥꯕꯗꯤ ꯅꯪꯁꯤ ꯀꯔꯕꯥꯔ ꯃꯆꯥ ꯃꯆꯥ ꯇꯧꯕꯗꯤ ꯁꯦꯟ ꯌꯥꯝ ꯄꯥꯏꯈꯠꯈ꯭ꯔꯦ꯫ ꯌꯨꯝꯒꯁꯦ ꯗꯣꯂꯥꯟ ꯃꯊꯣꯟ ꯃꯊꯣꯟ ꯁꯥꯡꯗꯅ ꯄꯥꯎ ꯇꯥꯏꯅꯦ꯫ ꯗꯣꯂꯥꯟ ꯁꯥꯔꯤꯁꯤꯕꯨ ꯀꯔꯤꯒꯤꯅꯣ? ꯍꯩꯃꯥ, ꯅꯨꯡꯉꯥꯏꯅ ꯂꯩꯅꯕꯒꯤꯗꯃꯛꯇꯅꯤꯗꯅ꯫ ꯅꯨꯡꯉꯥꯏꯅ ꯂꯩꯗꯣꯔꯤ ꯅꯨꯄꯤꯗꯨ ꯃꯤꯅ ꯃꯨꯟꯈ꯭ꯔꯁꯨ ꯑꯩꯗꯤ ꯀꯔꯤꯗ ꯅꯨꯡꯉꯥꯏꯗꯣꯔꯤꯕ? ꯍꯦ! ꯀꯩꯅꯣꯅꯦ ꯅꯪꯅ ꯍꯥꯏꯔꯤꯕ ꯋꯥꯁꯤꯕꯣ? ꯑꯋꯣꯏꯔꯅꯦ? ꯑꯣꯏꯗ꯭ꯔꯗꯤ ꯀꯔꯤꯅꯣ? ꯀꯔꯝꯍꯥꯏꯅ ꯇꯧꯗꯣꯔꯤꯅꯣ? ꯋꯥꯔꯤꯗꯨ ꯁꯦꯡꯅ ꯍꯥꯏꯌꯨꯅꯦ꯫ ꯁꯥꯔ꯫ ꯁꯥꯔꯁꯤ ꯒꯨꯂꯤ ꯀꯔꯕꯥꯔ ꯇꯧꯔꯤ ꯅꯠꯇ꯭ꯔꯣ? ꯁꯥꯔꯅ ꯒꯨꯂꯤ ꯀꯔꯕꯥꯔ ꯇꯧꯋꯦꯅ ꯑꯩꯈꯣꯏꯁꯨ ꯌꯣꯜꯂꯤꯅꯤ ꯀꯔꯤꯅꯣ? ꯍꯩ, ꯕꯦꯡꯒꯨꯟꯗꯣ ꯍꯧꯅ ꯉꯥꯡꯉꯤꯁꯤ ꯀꯔꯤꯅꯣ ꯁꯤꯕꯣ? ꯀꯔꯤ ꯍꯧꯅ ꯉꯥꯡꯗꯕꯗꯤ ꯑꯗꯨꯛ ꯄꯩꯁꯥ ꯄꯥꯏꯕꯗꯨꯕꯣ? ꯑꯗꯨ ꯃꯌꯦꯛꯇꯨ ꯁꯦꯡꯅ ꯍꯥꯏꯌꯨ꯫ ꯁꯥꯔꯅ ꯒꯨꯂꯤ ꯌꯣꯜꯂꯦꯗꯅ ꯑꯩꯈꯣꯏꯁꯨ ꯒꯨꯂꯤ ꯌꯣꯜꯂꯤꯅꯦꯕ꯫ ꯑꯗꯨꯒ ꯏꯟꯁꯄꯦꯛꯇꯔ ꯃꯅꯤ ꯁꯅꯥꯗꯨꯅ ꯂꯥꯛꯂꯦꯒ ꯑꯩꯍꯥꯛꯄꯨ ꯐꯥꯈ꯭ꯔꯤꯅꯤ ꯀꯔꯤꯅꯣ? ꯑꯗꯨꯒ ꯃꯥꯅ ꯑꯩꯍꯥꯛꯄꯨ ꯐꯨꯈꯤꯕꯁꯤꯅ, ꯐꯨꯈꯤꯕꯁꯤꯅ꯫ ꯑꯩꯍꯥꯛꯅ ꯅꯥꯈꯤꯕꯁꯤꯅ, ꯏꯃꯩ, ꯏꯃꯩ꯫ ꯊꯥꯅꯥꯗꯒ ꯊꯝꯈꯤꯗ꯭ꯔꯕꯅꯦ ꯑꯩꯍꯥꯛꯁꯦ꯫ ꯂꯣꯀꯞꯇ ꯄꯨꯁꯤꯟꯈ꯭ꯔꯤꯅꯤ ꯀꯔꯤꯅꯣ? ꯍꯦ! ꯉꯥꯏꯈꯣ, ꯅꯪꯕꯨ ꯂꯣꯀꯞꯀ ꯌꯧꯔꯕꯅꯦ ꯍꯥꯏꯔꯤꯁꯤꯕꯣ? ꯏꯃꯩ, ꯏꯃꯩ, ꯂꯣꯀꯞꯇ ꯑꯩꯍꯥꯛꯁꯦ ꯐꯤ ꯊꯨꯞꯄꯒꯨꯝ ꯊꯨꯞꯂꯒ ꯊꯝꯈ꯭ꯔꯤꯕꯅꯦ꯫ ꯑꯩ! ꯑꯗꯨꯗꯤ ꯅꯪ ꯂꯣꯀꯞꯇ ꯁꯨꯃꯥꯏꯅ ꯇꯧꯔꯦ ꯈꯣꯠꯂꯦ ꯂꯩꯔꯦ ꯍꯥꯏꯔꯗꯤ ꯑꯩꯉꯣꯟꯗ ꯂꯣꯀꯞꯇꯒꯤ ꯇꯦꯂꯤꯐꯣꯟ ꯃꯆꯥ ꯑꯃ ꯀꯣꯛ ꯇꯧꯔꯛꯄ ꯌꯥꯗ꯭ꯔꯣ? ꯀꯔꯤ? ꯂꯣꯀꯞꯇ ꯃꯣꯏ ꯃꯄꯥꯏ PCO ꯍꯥꯡꯂꯤꯕ? ꯆꯨꯝꯃꯤꯅꯦ ꯑꯗꯨꯃꯗꯤ꯫ ꯆꯨꯝꯂꯒ ꯀꯔꯤ ꯉꯥꯡꯖꯤꯜꯂꯛꯂꯤꯃꯣ? ꯂꯩꯇꯕ ꯃꯐꯝꯗ ꯑꯩꯅ ꯀꯔꯤꯗ ꯐꯣꯟ ꯇꯧꯔꯛꯇꯧꯔꯤꯕꯅꯦꯀꯣ? ꯑꯗꯨ ꯑꯣꯏꯔꯒꯁꯨ ꯅꯅꯥꯛ ꯅꯛꯄ ꯄꯨꯂꯤꯁ ꯑꯃꯗ ꯍꯥꯏꯐꯦꯠꯇꯪ ꯄꯥꯎ ꯄꯤꯔꯒ ꯑꯩꯉꯣꯟꯗ ꯌꯧꯍꯜꯂꯛꯄ ꯌꯥꯗꯕ꯭ꯔꯥ? ꯃꯤ ꯅꯪꯕꯨ ꯑꯗꯨ ꯌꯥꯝ ꯄꯪꯉꯤ ꯀꯔꯤꯒꯤꯅꯣ ꯃꯤ? ꯃꯅꯥꯛ ꯅꯛꯄ ꯄꯨꯂꯤꯁꯇꯨꯅꯅꯤꯅꯦ ꯑꯩꯍꯥꯛꯄꯨ ꯅꯦꯠꯈ꯭ꯔꯤꯁꯦ꯫ ꯀꯔꯤꯅꯣ ꯑꯩꯍꯥꯛꯄꯨ ꯑꯔꯦꯡ ꯑꯔꯦꯡ ꯄꯨꯊꯔꯒ ꯂꯥꯛꯂꯤꯁꯤꯕꯣ? ꯍꯣꯏꯅꯦ, ꯑꯗꯨ ꯏꯆꯟꯅꯨꯄꯤ ꯂꯩꯂꯥꯗꯣ ꯀꯃꯥꯏꯅ ꯇꯧꯅ ꯐꯥꯈꯤꯕꯅꯣ? ꯅꯣꯡꯃꯩ ꯄꯥꯏꯕꯅ ꯐꯥꯈꯤꯕ꯭ꯔꯥ? ꯀꯔꯤꯅꯣ ꯃꯌꯦꯛ ꯁꯦꯡꯅ ꯍꯥꯏꯌꯨꯗꯅ꯫ ꯇꯨꯅꯦꯕ ꯑꯩꯅ ꯁꯥꯔꯗ ꯂꯤꯖꯤꯟꯒꯦ ꯂꯥꯛꯂꯤꯁꯦ꯫ ꯍꯥꯏꯌꯨꯅꯦ, ꯍꯥꯏꯌꯨꯅꯦ꯫ ꯇꯨꯗꯒꯤ ꯑꯩꯍꯥꯛꯁꯦ ꯂꯣꯀꯞꯇ ꯊꯝꯖꯤꯟꯈꯤꯗꯒꯤ ꯑꯩꯍꯥꯛꯁꯦ ꯅꯣꯡꯉꯥꯜꯂꯦ ꯑꯃꯨꯛꯁꯨ ꯊꯣꯛꯄ ꯌꯥꯗ꯭ꯔꯦ꯫ ꯅꯣꯡꯉꯥꯜꯂꯕꯁꯨ ꯊꯣꯛꯈꯤꯗ꯭ꯔꯦ, ꯅꯨꯃꯤꯠ ꯇꯥꯔꯕꯁꯨ ꯊꯣꯛꯈꯤꯗ꯭ꯔꯦ꯫ ꯅꯨꯃꯤꯠꯇꯨ ꯀꯨꯏꯖꯜꯂꯛꯇꯨꯗꯗꯤ ꯑꯁꯣꯝꯗ ꯃꯥꯗꯤ ꯋꯥ ꯈꯔ ꯆꯥꯈꯤꯗ꯭ꯔꯦ꯫ ꯀ꯭ꯋꯥ ꯈꯔ ꯈꯔ ꯌꯣꯟꯒꯦꯅ ꯊꯣꯛꯆꯔꯤꯖꯥꯠꯅꯤ꯫ ꯀ꯭ꯋꯥ ꯁꯨꯝ ꯌꯣꯜꯂꯝꯗꯒꯤ ꯀ꯭ꯋꯥꯗꯣ, ꯀ꯭ꯋꯥ ꯈꯛꯇ ꯌꯣꯟꯗ꯭ꯔꯅ ꯃꯍꯥꯛꯇꯤ ꯃꯃꯥꯏ ꯌꯥꯎꯅ ꯌꯣꯟꯈ꯭ꯔꯤꯅꯤꯗꯅ꯫ ꯇꯨꯗꯗꯤ ꯃꯤꯅ ꯃꯁꯥ ꯌꯥꯎꯅ ꯂꯩꯈ꯭ꯔꯤꯅꯦ꯫ ꯀꯔꯤꯅꯣ ꯃꯁꯤꯅ ꯍꯥꯏꯁꯦ? ꯑꯋꯣꯏꯔ ꯐꯥꯒꯤꯔ ꯈꯪꯗ꯭ꯔꯦ ꯃꯁꯤꯕꯣ꯫ ꯃꯤꯅ ꯂꯩꯈ꯭ꯔꯗꯤ ꯑꯩꯍꯥꯛꯅ ꯌꯨꯝꯗ ꯆꯠꯇ ꯀꯩꯗ ꯂꯩꯔꯝꯗꯣꯔꯤꯕ ꯃꯍꯥꯛꯅ? ꯑꯗꯨ ꯍꯧꯖꯤꯛꯄꯨ ꯑꯩꯕꯨ ꯀꯔꯤ ꯇꯧ ꯍꯥꯏꯕꯅꯣ? ꯇꯨꯅꯦ ꯑꯩꯍꯥꯛ ꯁꯥꯔꯒ ꯈꯪꯅꯗꯣꯔꯤꯁꯦ꯫ ꯍꯣꯏ, ꯍꯥꯏꯌꯨ, ꯍꯥꯏꯌꯨ, ꯍꯥꯏꯌꯨ꯫ ꯁꯥꯔ, ꯑꯩ ꯍꯥꯏꯖꯔꯤꯁꯦ꯫ ꯁꯥꯔ, DO ꯑꯝꯇ ꯏꯕꯤꯗ ꯌꯥꯗ꯭ꯔꯦ꯫ DO? DO ꯑꯃꯈꯛꯇ ꯏꯕꯤꯌꯨ, ꯁꯥꯔ꯫ ꯀꯅꯥꯗ ꯀꯔꯤꯒꯤ ꯀꯃꯥꯏꯅ ꯏꯗꯣꯔꯤꯅꯣ ꯍꯥꯏ ꯋꯥꯅꯤ? ꯂꯦꯂꯥꯕꯨ ꯄꯨꯔꯤꯕ ꯅꯨꯄꯥꯗꯣ ꯑꯩꯍꯥꯛꯅ ꯈꯪꯈ꯭ꯔꯅꯦꯕ꯫ ꯃꯍꯥꯛꯀꯤ ꯃꯊꯛꯇ ꯏꯗꯣꯔꯤꯅꯦꯕ꯫ ꯍꯣꯏ, ꯃꯔꯣꯟꯗꯣ ꯍꯥꯏꯌꯨꯗꯅ꯫ ꯅꯪꯅ ꯄꯨꯔꯤꯕ ꯅꯨꯄꯤ ꯑꯗꯣ ꯑꯩꯍꯥꯛꯀꯤ ꯋꯥꯀꯔꯒꯤ ꯅꯨꯄꯤꯅꯤ꯫ ꯑꯊꯨꯕ ꯃꯇꯝꯗ ꯄꯨꯔꯛꯇ꯭ꯔꯗꯤ ꯅꯪ ꯀꯔꯤ ꯇꯧꯅꯤ ꯍꯥꯏ? ꯀꯔꯤꯅꯣ? ꯍꯧꯖꯤꯛ ꯏꯈꯣ, ꯁꯥꯔ꯫ ꯑꯊꯨꯕ ꯃꯇꯝꯗ ꯏꯗ꯭ꯔꯗꯤ ꯀꯔꯤ ꯇꯧꯅꯤ? ꯍꯩ, ꯀꯔꯤ ꯇꯧꯅꯤ ꯍꯥꯏꯁꯤꯕꯨ ꯀꯔꯤ ꯋꯥꯍꯩꯅꯣꯅꯦ ꯍꯦ? ꯀꯔꯤ ꯍꯥꯏꯗꯣ ꯁꯥꯔꯗꯤ ꯈꯪꯂꯣꯏꯕ, ꯑꯩꯈꯣꯏ ꯃꯁꯦꯟꯗꯤ ꯐꯥꯎꯅꯔꯤꯅꯦꯕ, ꯀꯔꯤ ꯍꯥꯏꯗꯨꯗꯤ꯫ ꯑꯗꯨꯕꯨ ꯁꯍꯤꯗꯨꯔ, DO ꯏꯕ ꯍꯥꯏꯕꯁꯤ ꯊꯕꯛꯀꯤ ꯇ꯭ꯔꯥꯟꯁꯐꯔꯒꯤ ꯀꯔꯤꯒꯤ ꯃꯇꯥꯡꯗ, ꯊꯤꯀꯥ ꯅꯨꯡꯒꯥꯒꯤ ꯃꯇꯥꯡꯗ ꯑꯗꯨ ꯏꯕꯩ ꯋꯥꯅꯤ꯫ ꯑꯁ, ꯅꯨꯄꯤ ꯃꯥꯡꯕꯒꯤꯗꯃꯛꯇ DO ꯏꯕ ꯍꯥꯏ꯫ ꯍꯦꯔꯥ, ꯅꯥꯇꯩ ꯆꯥꯗꯕ ꯑꯣꯏꯔꯗꯧ ꯃꯥꯟꯗ꯫ ꯅꯨꯄꯤ ꯃꯥꯡꯕꯩ ꯂꯨꯁꯤ ꯀꯔꯤꯅ ꯂꯨꯔꯤꯕꯅꯣ? ꯍꯥꯏ, ꯑꯣꯏꯒꯗꯕ ꯋꯥ ꯍꯥꯏꯌꯨ, ꯑꯣꯏꯒꯗꯕ, ꯑꯣꯏꯒꯗꯕ꯫ ꯍꯨꯏ ꯃꯥꯡꯕꯅ ꯂꯨꯔꯤꯕ꯭ꯔꯥ? ꯑꯣꯏꯒꯗꯕ ꯋꯥ ꯑꯣꯏꯅ ꯈꯟꯅꯁꯦꯕꯀꯣ꯫ ꯀꯔꯤ ꯑꯣꯏꯗꯣꯔꯤꯕ? ꯑꯣ, ꯑꯗꯨ ꯑꯣꯏꯔꯣꯏꯕ꯫ ꯇꯨ ꯑꯣꯏꯔꯒꯅ ꯐꯔꯦꯅꯦ, ꯑꯩꯍꯥꯛ ꯑꯃ ꯁꯖꯦꯁꯟ ꯇꯧꯖꯔꯒꯦꯅꯦ꯫ ꯍꯥꯏꯌꯨꯅꯦ, ꯍꯥꯏꯌꯨꯅꯦ꯫ ꯑꯩꯍꯥꯛꯀꯤ ꯅꯨꯄꯤ ꯂꯦꯂꯥꯅ ꯂꯩꯔꯤꯕ ꯖꯒꯥꯗꯣ, ꯇꯨꯗ ꯀꯣꯝꯕꯤꯡ ꯑꯣꯄꯔꯦꯁꯟ ꯇꯧꯕꯤꯌꯨ꯫ ꯀꯣꯝꯕꯤꯡ ꯑꯣꯄꯔꯦꯁꯟ? ꯑꯩꯍꯥꯛꯅ ꯖꯣꯔꯣ ꯁꯥꯗꯅ ꯆꯠꯈ꯭ꯔꯒꯦꯕ꯫ ꯑꯗꯨꯒ ꯑꯩꯍꯥꯛ ꯊꯕꯛꯁꯦ ꯇꯧꯈ꯭ꯔꯒꯦꯕ, ꯌꯦꯡꯂꯣꯏꯕ꯫ ꯑꯩꯍꯥꯛꯀꯤ ꯅꯨꯄꯤꯗꯣ ꯐꯥꯗ ꯄꯨꯔꯛꯂꯒ ꯐꯥꯔꯤꯕ ꯅꯨꯄꯥꯗꯣ ꯀꯥꯎꯊꯔꯒ ꯊꯝꯂꯝꯂꯒꯦꯕ ꯑꯩꯍꯥꯛ꯫ ꯑꯣ, ꯅꯪꯅ ꯍꯥꯏꯔꯤꯁꯤ ꯉꯥꯏꯈꯣꯅꯦ꯫ ꯇꯨꯗ ꯍꯦꯛꯇ ꯂꯣꯏꯁꯤꯜꯂꯒꯦ꯫ ꯌꯥꯝ ꯅꯨꯡꯉꯥꯏꯔꯦ꯫ ꯅꯠꯇꯦ, ꯑꯩꯒꯤ ꯁꯤꯐꯥꯏ ꯃꯌꯥꯝꯁꯤ ꯄꯨꯔꯦ ꯍꯥꯏꯔꯒ ꯃꯐꯝ ꯑꯗꯨꯗ ꯀꯣꯝꯕꯤꯡ ꯑꯣꯄꯔꯦꯁꯟ ꯆꯠꯊꯕ꯫ ꯇꯨꯅꯦ ꯑꯩꯅ ꯄꯥꯝꯃꯤꯁꯦ꯫ ꯅꯪꯅ ꯖꯣꯔꯣ ꯁꯥꯕ꯫ ꯑꯩꯍꯥꯛꯅ ꯖꯣꯔꯣ ꯑꯣꯏꯗ꯭ꯔꯕꯗꯤ ꯅꯨꯄꯤꯗꯨ ꯀꯅꯥꯅ ꯈꯪꯗꯣꯔꯤꯃꯣ? ꯅꯪꯅ ꯊꯤꯟꯗꯣꯔꯤꯃꯤꯅꯦ꯫ ꯑꯩꯍꯥꯛꯇꯅ ꯃꯁꯛ ꯈꯪꯗꯣꯔꯤꯕ ꯅꯠꯇ꯭ꯔꯣ? ꯐꯥꯔꯤꯕ ꯅꯨꯄꯥꯗꯣ ꯑꯩꯍꯥꯛꯇꯅ ꯐꯨꯗꯣꯔꯤꯕ ꯅꯠꯇ꯭ꯔꯣ? ꯇꯨꯅꯦ ꯑꯩꯒꯤ ꯗꯔꯀꯥꯔꯁꯦ꯫ ꯑꯗꯨꯕꯨ ꯁꯍꯤꯗꯨꯜ, ꯉꯥꯏꯈꯣ, ꯅꯪꯅ ꯍꯥꯏꯔꯛꯄꯁꯨ ꯃꯗꯨꯒꯤꯗꯃꯛꯇꯕꯨ ꯀꯣꯝꯕꯤꯡ ꯑꯣꯄꯔꯦꯁꯟ ꯆꯠꯊꯕ ꯍꯥꯏꯁꯤꯕꯨ, ꯑꯁ, ꯃꯗꯨꯃꯁꯨ ꯑꯣꯏꯔꯦꯗ, ꯁꯍꯤꯗꯨꯜ, ꯅꯪꯁꯤꯅ ꯉꯥꯡꯊꯣꯔꯛꯄꯁꯤ ꯃꯥꯕ꯫ ꯁꯥꯔ, ꯑꯩꯍꯥꯛꯀꯤ ꯊꯕꯛꯁꯦ ꯑꯃꯔꯛꯇ ꯑꯣꯏꯗ꯭ꯔꯤꯁꯤ ꯀꯔꯤꯒꯤꯅꯣ? ꯁꯥꯔ, ꯑꯩꯉꯣꯟꯗꯒꯤ ꯁꯦꯟ ꯆꯥꯅꯤꯡꯂꯕꯣ? ꯍꯣꯏ, ꯑꯗꯨꯏ ꯋꯥ ꯅꯠꯇꯦꯅꯦ꯫ ꯂꯨꯄꯥ 10 ꯂꯧꯔꯒꯦ ꯍꯥꯏꯕ꯭ꯔꯥ ꯅꯪ? ꯄꯤꯁꯤꯜꯂꯛꯂꯣ ꯍꯥꯏꯕ꯭ꯔꯣ? ꯁꯍꯤꯗꯨꯜ, ꯑꯩꯕꯨ ꯍꯥꯏꯖꯧ ꯍꯥꯏꯔꯁꯤ, ꯅꯪ ꯅꯊ꯭ꯋꯥꯏ ꯆꯥꯛꯇ ꯄꯉꯥꯡꯗ ꯉꯥꯡꯉꯤꯕ꯫ ꯉꯥꯡꯗꯗꯦ꯫ ꯑꯩꯁꯨ ꯅꯨꯡꯉꯥꯏꯇꯦ ꯄꯥꯎꯗꯨ ꯇꯥꯕꯗꯀꯣ꯫ ꯑꯗꯨꯕꯨ ꯑꯩꯕꯨ ꯍꯥꯏꯕꯗꯤ ꯁꯍꯤꯗꯨꯜ, ꯅꯪꯕꯨ ꯄꯥꯝꯗꯗꯅ, ꯅꯨꯡꯁꯤꯗꯗꯅ, ꯅꯪꯕꯨ ꯍꯨꯟꯗꯣꯛꯑꯝꯃꯒ ꯑꯇꯣꯞꯄ ꯅꯨꯄꯥ ꯑꯃꯗ ꯑꯃꯨꯛ ꯂꯩꯈ꯭ꯔꯕ ꯅꯨꯄꯤꯗꯨꯕꯨ, ꯑꯁ, ꯃꯗꯨꯕꯨ ꯂꯧꯔꯨꯔꯒ ꯐꯥꯔꯨꯔꯒ ꯑꯃꯨꯛ ꯍꯟꯖꯤꯜꯂꯒ ꯂꯩꯃꯤꯟꯅꯕ ꯍꯥꯏꯕꯗꯨꯕꯨ, ꯑꯁ, ꯃꯗꯨ ꯌꯥꯝ ꯆꯣꯞꯇꯥꯔꯕ ꯊꯕꯛꯅꯤ, ꯇꯣꯛꯊꯣꯛꯑꯣꯗ꯫ ꯀꯔꯤ? ꯑꯩꯍꯥꯛꯅ ꯇꯨꯛ ꯅꯨꯡꯁꯤꯅꯅ ꯂꯧꯈ꯭ꯔꯕ ꯅꯨꯄꯤꯗꯣ ꯑꯩꯍꯥꯛꯀꯤ ꯅꯥꯛꯇꯒꯤ ꯄꯨꯈꯤꯕꯗꯤ ꯌꯥꯔꯦꯒ꯫ ꯃꯥꯅ ꯅꯨꯡꯁꯤꯅ ꯂꯩꯔꯀꯥꯟꯗ ꯑꯩꯍꯥꯛꯅ ꯄꯨꯔꯛꯄꯗꯤ ꯀꯔꯤ ꯌꯥꯔꯣꯏꯗꯧꯔꯤꯕ? ꯍꯩ, ꯌꯥꯝ ꯆꯣꯞꯇꯥꯅꯕ ꯊꯕꯛꯅꯤ ꯍꯥꯏ ꯋꯥꯅꯤ꯫ ꯀꯔꯤꯒꯤ ꯆꯣꯞꯇꯣꯔꯤꯕ? ꯑꯩꯉꯣꯟꯗꯒꯤ ꯃꯨꯟꯈꯤꯕꯗꯣ ꯑꯩꯍꯥꯛꯅ ꯑꯃꯨꯛ ꯍꯟꯗꯣꯛꯄ ꯉꯝꯕꯗꯨꯅꯦ ꯑꯩꯅ ꯂꯦꯝꯗꯣꯔꯤꯕꯁꯦ꯫ ꯃꯩ ꯏꯁꯤꯡ ꯆꯪꯗꯦꯅ ꯇꯧꯔꯤ꯫ ꯂꯦꯝꯈ꯭ꯔꯕ ꯊꯕꯛꯇꯨꯕꯨ ꯀꯔꯤꯒꯤ ꯅꯣꯏꯅ ꯑꯦꯠꯂꯤꯕ? ꯇꯧꯁꯤꯜꯂꯛꯀꯅꯨ ꯑꯩꯉꯣꯟꯗ, ꯌꯥꯗꯦ꯫ ꯌꯥꯔꯣꯏꯅꯦ꯫ ꯁꯥꯔ꯫ ꯏꯆꯟꯅꯨꯄꯤ ꯂꯤꯂꯥꯗꯣ ꯃꯁꯛ ꯌꯥꯝ ꯐꯖꯩꯌꯦꯕ꯫ ꯇꯨꯗ ꯅꯠꯇ꯭ꯔ ꯅꯪꯅ ꯉꯥꯎꯈ꯭ꯔꯤꯕꯗꯣ? ꯂꯝ ꯌꯧꯈꯩ ꯐꯖꯩꯌꯦꯕ꯫ ꯅꯪꯅ ꯅꯁꯛꯅꯦꯅ ꯍꯥꯡꯀꯣꯛ ꯍꯦꯛ ꯃꯥꯟꯅ ꯇꯧꯔꯤꯁꯤ, ꯃꯁꯛꯁꯤ ꯌꯦꯡꯉꯨ ꯇꯧꯔꯤꯁꯤ꯫ ꯑꯗꯨꯅꯗꯤ ꯃꯥꯒ ꯂꯦꯡꯒꯥ ꯆꯥꯕ, ꯃꯁꯛ ꯃꯇꯧ ꯐꯖꯕ ꯅꯍꯥ ꯑꯃ ꯐꯥꯔꯒ ꯑꯗꯨꯝ ꯂꯩꯈꯤ ꯇꯥꯕꯅꯤ꯫ ꯁꯥꯔ, ꯀꯔꯤꯒꯤ ꯅꯆꯤꯟ ꯊꯤꯔꯤꯃꯣ? ꯑꯦ, ꯑꯩꯅ ꯀꯔꯤ ꯆꯤꯟ ꯊꯤꯔꯤꯕ? ꯅꯍꯥꯛ ꯑꯩꯒꯤ ꯅꯤꯀꯥ ꯁꯣꯟꯕ ꯂꯥꯛꯈꯤꯕ ꯅꯠꯇ꯭ꯔꯥ? ꯍꯣꯏꯅꯦ, ꯂꯥꯛꯏꯅꯦ꯫ ꯅꯪꯅ ꯅꯨꯃꯤꯠꯇꯨꯗ ꯍꯥꯏꯈꯤꯕꯗꯨ ꯀꯥꯎꯈ꯭ꯔꯕ, ꯁꯥꯔ? ꯀꯔꯤ ꯍꯥꯏꯈ꯭ꯔꯒꯦ? ꯑꯩꯕꯨ ꯀꯥꯎꯔꯦꯅꯦ꯫ ꯃꯁꯛ ꯊꯤꯕ ꯅꯨꯄꯥꯅ ꯃꯁꯛ ꯐꯖꯕ ꯅꯨꯄꯤ ꯂꯧꯒꯗꯕꯅꯦ ꯅꯪ ꯍꯥꯏꯈꯤꯕ ꯅꯠꯇ꯭ꯔꯥ? ꯍꯣꯏꯅꯦ, ꯑꯗꯨꯕꯨꯗꯤ ꯍꯥꯏꯈꯤꯅꯦ꯫ ꯀꯔꯤ? ꯑꯗꯨꯕꯨꯗꯤ ꯅꯪꯒꯤ ꯅꯨꯡꯉꯥꯏꯅꯕ ꯑꯗꯨ ꯍꯥꯏꯕꯩ ꯋꯥꯅꯤꯗꯅ꯫ ꯀꯔꯤ ꯅꯆꯤꯟꯗꯨ ꯂꯨꯈꯝꯗ ꯀꯔꯤꯒꯤ ꯄꯥꯜꯂꯛꯂꯤꯅꯣ? ꯁꯍꯤꯗꯨꯜ, ꯑꯩ ꯋꯥ ꯍꯥꯏꯔꯒꯦꯁꯦ, ꯑꯣꯏꯒꯗꯕ ꯋꯥ ꯍꯥꯏꯔꯒꯦꯁꯦ꯫ ꯅꯪ ꯊꯕꯛ ꯁꯨꯐꯝ ꯆꯥꯐꯝꯒꯁꯨ ꯑꯝꯇ ꯈꯪꯉꯝꯃꯔꯣꯏ꯫ ꯀꯩꯅꯣ ꯈꯪꯗꯣꯔꯤꯕ? ꯁꯦꯜꯁꯨ ꯑꯃꯠꯇ ꯄꯥꯏꯔꯝꯃꯔꯣꯏ꯫ ꯀꯩꯗ ꯄꯥꯏꯗꯣꯔꯤꯕ? ꯑꯩ ꯋꯥ ꯍꯥꯏꯔꯒꯦ, ꯅꯪ ꯊꯕꯛꯁꯨ ꯄꯤꯔꯒꯦ, ꯀꯞꯄꯅꯨꯀꯣ꯫ ꯁꯦ, ꯄꯩꯁꯥꯁꯨ ꯊꯣꯛꯍꯜꯂꯒꯦ꯫ ꯏꯃꯩ꯫ ꯑꯗꯨꯒ ꯅꯨꯄꯤꯁꯨ ꯄꯤꯔꯒꯦ꯫ ꯏꯃꯩ, ꯃꯩ꯫ ꯌꯦꯡꯉꯨ, ꯇꯨ, ꯎꯕ꯭ꯔꯥ? ꯑꯩꯒꯤ ꯁꯦꯝꯒꯠꯂꯤꯕ ꯂꯩꯀꯣꯜꯁꯦ ꯆꯥꯎꯗ꯭ꯔꯥ? ꯑꯀꯣꯏꯕ ꯆꯤꯡꯈꯣꯡ ꯇꯥꯝꯅ ꯎꯔꯤꯁꯤꯐꯥꯎꯅꯤ꯫ JCB ꯃꯉꯥ ꯇꯔꯨꯛ ꯇꯧꯔ ꯁꯦꯝꯒꯠꯂꯤꯕ, ꯊꯣꯡꯒꯠꯂꯤꯕ ꯃꯌꯥꯝꯁꯦ ꯎꯔꯦꯅ? ꯍꯥ? ꯏꯃꯩ, ꯃꯩ, ꯀꯔꯤꯅꯣ ꯇꯧꯔꯤꯁꯤꯕꯣ? ꯂꯩ, ꯂꯩ ꯉꯥꯛꯇ ꯉꯥꯏꯈ꯭ꯔꯤꯁꯤꯕꯣ? ꯂꯦꯂꯥ ꯀꯥꯏꯅꯔꯒ ꯂꯩ ꯌꯦꯡꯂ ꯀꯔꯤ ꯇꯧꯗꯣꯔꯤꯅꯦ? ꯍꯩ, ꯑꯩ ꯋꯥ ꯍꯥꯏꯒꯦ ꯃꯨꯟꯅ ꯇꯥꯈꯣꯅꯦ꯫ ꯃꯁꯤ ꯑꯆꯧꯕ ꯇꯨꯔꯤꯁ ꯁꯦꯟꯇꯔ ꯑꯃ ꯁꯦꯝꯒꯠꯀꯦꯅ ꯁꯦꯝꯒꯠꯂꯛꯏꯅꯤ꯫ ꯑꯁꯤꯗ? ꯃꯤ ꯃꯌꯥꯝ ꯑꯃ ꯊꯕꯛ ꯄꯤꯒꯗꯧꯔꯤꯅꯤ꯫ ꯏꯃꯩ꯫ ꯈꯪꯕ꯭ꯔꯥ? ꯃꯥꯂꯤ ꯃꯌꯥꯝ ꯑꯃ ꯂꯧꯗꯣꯔꯤ꯫ ꯍꯩ, ꯃꯥꯂꯤ ꯃꯌꯥꯝꯗꯨꯒꯤ ꯄꯥꯟꯅꯕ ꯃꯥꯂꯤ ꯃꯀꯣꯛꯇꯣ ꯅꯪꯅ ꯑꯣꯏꯔꯣ꯫ ꯑꯩꯍꯥꯛꯅ? ꯏꯃꯩ꯫ ꯍꯩ, ꯃꯥꯂꯤ ꯅꯨꯄꯤꯒꯁꯨ ꯐꯖ ꯐꯖꯔꯕ ꯌꯥꯝ ꯌꯥꯎꯔꯛꯀꯗꯣꯔꯤ꯫ ꯏꯃꯩ꯫ ꯃꯗꯨꯗꯒꯤ ꯑꯄꯥꯝꯕ ꯑꯃ ꯈꯜꯂꯒ ꯀꯣꯛ ꯂꯧꯖꯔꯣꯗꯅ꯫ ꯑꯗꯨ ꯐꯠꯇ꯭ꯔꯣ? ꯑꯩꯅ ꯂꯩ ꯃꯀꯣꯛ ꯑꯣꯏꯗꯣꯔꯤꯕ ꯑꯩꯍꯥꯛꯅ꯫ ꯇꯨ ꯐꯖꯈ꯭ꯔꯕ ꯂꯦꯂꯥ ꯍꯨꯟꯗꯣꯛꯂꯒ ꯑꯩꯅ ꯂꯩ ꯃꯈꯣꯡ ꯁꯦꯡ ꯂꯩꯗꯣꯔꯤꯕ꯫ ꯑꯗꯨꯅ ꯐꯠꯇ꯭ꯔꯣ? ꯇꯨ ꯐꯖꯈ꯭ꯔꯕ ꯂꯦꯂꯥꯏ ꯅꯨꯄꯥ ꯑꯣꯏꯕ ꯇꯣꯛꯂꯒ ꯑꯩꯍꯥꯛꯅ ꯂꯩ ꯃꯈꯣꯡ ꯁꯦꯡꯕꯤ ꯃꯌꯥꯝꯗꯨ ꯀꯣꯏꯗꯣꯔꯤꯕ ꯑꯩꯍꯥꯛꯅ꯫ ꯁꯥꯔ, ꯀꯔꯤꯅꯣ ꯅꯪ ꯉꯥꯡꯂꯤꯁꯦ? ꯅꯪꯒꯤ ꯑꯃ ꯈꯟꯖꯔꯣ ꯍꯥꯏ ꯋꯥꯅꯤ꯫ ꯂꯩ ꯃꯈꯣꯡ ꯁꯦꯡꯕ ꯅꯨꯄꯤꯗꯣ ꯀꯌꯥꯝ ꯐꯖꯗꯣꯔꯤꯕꯅꯣ? ꯁꯥꯔ, ꯑꯩꯍꯥꯛ ꯄꯥꯝꯖꯗ꯭ꯔꯦ, ꯅꯍꯥꯛ ꯑꯣꯏꯅ ꯂꯧꯖꯈ꯭ꯔꯣ꯫ ꯍꯥꯏ! ꯃꯥꯒꯤꯗꯃꯛꯇ ꯍꯥꯏꯕꯤꯔꯒ꯫ ꯁꯥꯔ, ꯑꯩꯍꯥꯛꯅ ꯍꯥꯏꯔꯤꯁꯤꯁꯨ ꯅꯍꯥꯛꯀꯤꯗꯃꯛꯇ ꯍꯥꯏꯕꯤꯔꯤꯅꯤ꯫ ꯑꯩꯒꯤꯗꯃꯛꯇ ꯀꯔꯤ ꯍꯥꯏꯔꯤꯕ? ꯍꯥꯏꯕꯤꯅꯦ꯫ ꯁꯥꯔꯅ ꯑꯩꯍꯥꯛꯀꯤꯗꯃꯛꯇ ꯇꯧꯕ ꯑꯣꯏꯅ ꯈꯜꯂꯤꯕ ꯀꯔꯤꯒꯤꯅꯣ? ꯅꯍꯥꯛꯀꯤꯗꯃꯛꯇ ꯑꯩꯍꯥꯛꯅ ꯇꯧꯕ ꯃꯌꯥꯝꯁꯦ ꯅꯪ ꯈꯪꯈꯤꯗ꯭ꯔꯕ? ꯅꯪꯅ ꯀꯔꯤ ꯇꯧꯔꯤꯕ ꯑꯩꯒꯤ? ꯑꯩꯍꯥꯛꯅ ꯉꯁꯤ ꯋꯥꯔꯤꯁꯦ ꯅꯍꯥꯛꯀꯤꯗꯃꯛꯇ ꯋꯥꯔꯤꯅꯤ꯫ ꯑꯩꯒꯤꯗꯃꯛꯇ ꯋꯥꯕꯤꯔꯤꯕ? ꯋꯥꯗ꯭ꯔꯗꯤ ꯀꯔꯤꯅꯣ? ꯅꯪꯅ ꯚꯣꯠ ꯀꯥꯔꯤꯁꯦ ꯀꯌꯥ ꯍꯦꯜꯂ ꯀꯥꯔꯤꯅꯣ? ꯍꯣꯏꯅꯦ, ꯆꯨꯝꯃꯤꯅꯦ, ꯍꯥꯏꯔꯛꯎꯅꯦ, ꯍꯥꯏꯌꯨ꯫ ꯑꯃꯔꯛ ꯍꯦꯜꯂ ꯀꯥꯔꯤꯕ ꯅꯠꯇ꯭ꯔꯣ? ꯑꯣ, ꯑꯗꯨ ꯃꯌꯥꯝꯗꯣ ꯈꯪꯅ ꯋꯥꯅꯤ, ꯀꯩꯗꯧꯔꯒꯦ? ꯑꯗꯨ ꯑꯣꯏꯇꯥꯔꯒꯗꯤ ꯂꯦꯂꯥꯗ ꯑꯩꯍꯥꯛꯀꯤ ꯅꯥꯛꯇ ꯂꯩꯔꯗꯤ ꯑꯩꯅ ꯊꯥ ꯊꯣꯛꯑꯦ ꯃꯐꯝ ꯊꯥꯗꯗꯣꯔꯤꯕꯅꯦ꯫ ꯆꯨꯝꯃꯤꯅꯦ ꯑꯗꯣ꯫ ꯃꯤꯒꯤ ꯃꯅꯥꯛꯇ ꯂꯩꯔꯗꯤ ꯃꯤꯅ ꯊꯥ ꯊꯣꯛꯑꯦ ꯃꯐꯝ ꯊꯥꯗꯈꯤꯗꯣꯔꯤꯕꯅꯦ꯫ ꯀꯔꯤꯅꯣ ꯅꯪꯅ ꯍꯧꯖꯤꯛ ꯐꯥꯎꯕ ꯑꯗꯨ ꯈꯪꯗ꯭ꯔꯤꯗ? ꯑꯩꯍꯥꯛꯁꯨ ꯂꯦꯂꯥ ꯌꯥꯎꯗ꯭ꯔꯗꯤ ꯑꯩꯁꯨ ꯊꯥꯊꯔꯔꯣꯏ꯫ ꯑꯅꯤꯅꯤ ꯅꯪ ꯍꯣꯗꯣꯔꯤꯁꯦ꯫ ꯑꯗꯨ ꯍꯥꯏ ꯌꯥꯄꯣꯠꯇꯦꯀꯣ꯫ ꯁꯥꯔ, ꯂꯦꯂꯥꯗꯤ ꯑꯩꯍꯥꯛꯀꯤ ꯅꯨꯄꯤ ꯑꯣꯏꯅ ꯎꯔꯨꯅꯣꯅꯦ, ꯅꯍꯥꯛꯀꯤ ꯚꯣꯇꯔ ꯑꯣꯏꯅ ꯎꯈ꯭ꯔꯣꯅꯦ꯫ ꯑꯣ, ꯆꯨꯝꯃꯤꯅꯦ, ꯑꯗꯨ ꯀꯅꯥꯅ ꯂꯥꯜꯂꯦ ꯍꯥꯏꯒꯦ? ꯑꯗꯨ ꯑꯣꯏꯔꯒ ꯅꯍꯥꯛꯀꯤ ꯚꯣꯇꯔ ꯃꯥꯡꯂꯒ ꯅꯪ ꯀꯔꯤꯒꯤ ꯂꯣꯡ ꯂꯩꯔꯤꯕꯅꯣ? ꯆꯠꯂꯣ, ꯍꯧꯒꯠꯂꯣ, ꯃꯤ ꯂꯦꯂꯥ ꯊꯨꯔꯨ ꯆꯧꯅꯦ ꯅꯪꯕꯣ꯫ ꯀꯔꯤꯒꯤ ꯂꯣꯡꯂꯤꯕꯅꯣ? ꯂꯦꯂꯥ ꯊꯤꯔꯨ ꯆꯣ, ꯆꯠꯂꯣ, ꯃꯤ ꯀꯔꯤ ꯇꯧꯔꯤꯕꯅꯣ? ꯑꯣ, ꯅꯪꯅ ꯍꯥꯏꯔꯤꯁꯦ ꯑꯩꯒꯤꯗꯃꯛꯇ ꯍꯥꯏꯕꯤꯔꯤꯅꯤꯅꯦ꯫ ꯅꯍꯥꯛꯀꯤꯗꯃꯛꯇ ꯋꯥꯕꯗ ꯂꯣꯏꯈ꯭ꯔꯦ, ꯅꯍꯥꯛ ꯚꯣꯠ ꯀꯥꯗꯕ ꯇꯥꯈ꯭ꯔꯦ, ꯂꯦꯂꯥ ꯊꯤꯔꯨ ꯆꯣ, ꯆꯠꯂꯣ, ꯃꯤ꯫ ꯏꯃꯩ ꯃꯩ, ꯉꯁꯤꯒꯤ ꯅꯨꯃꯤꯠꯇ ꯅꯪ ꯂꯦꯂꯥ ꯄꯣꯔꯛꯇꯗꯤ ꯅꯪ ꯀꯌꯥ ꯅꯨꯡꯉꯥꯏꯔꯔꯣꯏ ꯍꯥꯏꯔꯤꯁꯤꯅꯦ꯫ ꯚꯣꯠ ꯌꯦꯡꯉꯣ ꯍꯥꯏꯕ, ꯌꯦꯡꯉꯨꯗꯅ, ꯚꯣꯠ ꯌꯦꯡꯉꯨꯗꯅ, ꯅꯍꯥꯛ ꯌꯦꯡꯉꯨꯗꯅ꯫ ꯅꯍꯥꯛ ꯀꯥꯕꯩ ꯋꯥ ꯂꯩꯈꯤꯗ꯭ꯔꯕꯅꯤ꯫ ꯍꯧꯖꯤꯛꯃꯛ ꯂꯦꯂꯥ ꯄꯣꯔꯛ꯫ ꯑꯩ ꯌꯨꯝꯗ ꯉꯥꯏꯗꯨꯅ ꯂꯩꯔꯝꯃꯦ꯫ ꯃꯥꯅ ꯍꯥꯏꯔꯤꯁꯦ ꯑꯩꯒꯤꯗꯃꯛꯇ ꯍꯥꯏꯕꯤꯔꯤꯅꯦ ꯍꯥꯏꯔꯤꯅꯦ꯫ ꯃꯣꯏ ꯍꯧꯅꯕꯁꯤꯗ ꯇꯧꯔꯛꯏ꯫